ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯅ ꯃꯌꯥꯝꯕꯨ ꯑꯍꯥꯟꯕꯃꯛꯇꯗꯤ ꯀꯣꯛꯅꯧꯅ ꯈꯣꯏꯔꯝꯖꯔꯤ꯫ ꯉꯁꯤꯁꯨ ꯍꯥꯟꯅꯒꯤ ꯃꯇꯧꯒꯨꯝ ꯑꯁꯦꯡꯕ ꯊꯣꯛꯈꯤꯕ ꯋꯥꯔꯤ ꯑꯃ ꯃꯌꯥꯝꯗ ꯈꯨꯗꯣꯜ ꯇꯝꯖꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯑꯩꯒꯤ ꯄꯣꯛꯅꯐꯝ ꯂꯝꯗꯝꯁꯤ ꯑꯊꯥꯞꯄ ꯈꯨꯡꯒꯪ ꯑꯃꯗꯒꯤꯅꯤ꯫ ꯏꯆꯤꯜ ꯏꯅꯥꯎꯅ 3ꯅꯤ, ꯑꯩꯅ ꯏꯇꯣꯟ ꯇꯣꯟꯕꯅꯤ꯫ ꯃꯇꯝ ꯑꯃꯗ ꯑꯩ ꯄꯣꯛꯇ꯭ꯔꯤꯉꯩ ꯃꯇꯝꯗ ꯑꯩꯈꯣꯏꯒꯤ ꯏꯃꯨꯡ ꯑꯁꯤ ꯈꯔ ꯋꯥꯅ ꯍꯧꯔꯛꯄ ꯏꯃꯨꯡ ꯑꯃ ꯑꯣꯏꯔꯝꯃꯤ ꯍꯥꯏ꯫ ꯏꯃꯥꯅꯁꯨ ꯌꯨꯝ ꯑꯁꯤꯗ ꯌꯨꯝ ꯄꯥꯜꯂꯛꯇ꯭ꯔꯤꯉꯩ ꯃꯇꯝ ꯕꯕꯥꯒꯤ ꯏꯃꯨꯡꯁꯤ ꯌꯥꯝꯅ ꯋꯥꯔꯝꯃꯤ꯫ ꯃꯇꯝ ꯑꯗꯨꯗ ꯑꯩꯈꯣꯏ ꯄꯨꯄꯨꯅ ꯃꯥꯏꯕꯒꯤ ꯁꯤꯟꯐꯝ ꯑꯁꯤ ꯄꯨꯗꯨꯅ ꯏꯃꯨꯡ ꯄꯨꯔꯝꯃꯤ꯫ ꯌꯥꯝꯅ ꯋꯥꯅ ꯑꯩꯈꯣꯏ ꯄꯨꯄꯨꯅ ꯃꯆꯥꯁꯤꯡꯕꯨ ꯌꯣꯛꯄꯤꯔꯛꯈꯤ꯫ ꯑꯗꯨꯕꯨ ꯅꯣꯡꯃꯗꯤ ꯄꯨꯄꯨꯅ ꯂꯝ ꯑꯃꯗ ꯂꯥꯏ ꯈꯨꯔꯨꯝꯃꯨꯕ ꯍꯜꯂꯛꯄꯗ ꯆꯤꯡꯌꯥ ꯑꯃꯒꯤ ꯈꯣꯡ ꯂꯝꯕꯦꯜ ꯑꯃ ꯐꯥꯎꯔꯒ ꯂꯥꯛꯈꯤ꯫ ꯅꯨꯃꯤꯠꯇꯨ ꯅꯣꯡꯁꯨ ꯌꯥꯝꯅ ꯀꯟꯅ ꯈꯥꯛꯏ ꯍꯥꯏ꯫ ꯍꯥꯏꯕꯗꯤ ꯅꯣꯡ ꯇꯥꯔꯝꯗꯥꯏꯒꯤ ꯑꯇꯤꯌꯥꯁꯤ ꯄꯨꯝꯃꯝ ꯍꯦꯛ ꯃꯝꯃꯤ꯫ ꯆꯤꯡꯈꯣꯡ ꯑꯗꯨꯗꯁꯨ ꯑꯀꯟꯕ ꯅꯣꯡꯂꯩ ꯅꯨꯡꯁꯤꯠ ꯑꯃꯅ ꯀꯟꯅ ꯍꯨꯝꯖꯤꯜꯂꯛꯑꯝꯃꯤ꯫ ꯃꯇꯧ ꯀꯌꯥꯁꯤꯗ ꯑꯩꯈꯣꯏ ꯄꯨꯄꯨꯁꯨ ꯋꯥꯈꯜ ꯑꯃ ꯈꯜꯂꯝꯃꯤ꯫ ꯑꯣꯟꯊꯣꯛꯄꯅꯤꯗ ꯈꯔ ꯁꯝꯖꯤꯜꯂꯒ ꯈꯔ ꯊꯨꯅ ꯌꯧꯅꯕ ꯂꯥꯛꯄꯁꯤꯗꯤ ꯃꯁꯤꯅ ꯍꯦꯟꯅ ꯑꯩꯉꯣꯟꯗ ꯈꯨꯗꯣꯡꯊꯤꯕ ꯇꯥꯗꯣꯔꯕ ꯀꯔꯤꯅꯣ? ꯇꯥꯔꯛꯀꯗꯕ ꯅꯣꯡ ꯑꯁꯤꯁꯨ ꯏꯆꯝ ꯆꯝꯅ ꯅꯨꯡꯁꯤꯠ ꯌꯥꯎꯗꯅ ꯇꯥꯔꯛꯂꯕꯗꯤ ꯐꯒꯗꯕꯅꯤ꯫ ꯃꯔꯛꯁꯤꯗ ꯑꯀꯟꯕ ꯅꯣꯡꯂꯩ ꯅꯨꯡꯁꯤꯠ ꯑꯃꯁꯨ ꯌꯥꯎꯔꯤ꯫ ꯏꯃꯨꯡꯒꯤ ꯂꯩꯇ ꯂꯥꯏꯔ ꯍꯣꯠꯅꯔꯤꯉꯩ ꯁꯥꯏꯀꯜ ꯑꯃꯠꯇꯁꯨ ꯂꯩꯕ ꯉꯝꯗꯦ꯫ ꯄꯨꯟꯁꯤꯁꯦ ꯋꯥꯗꯣꯔꯤꯗ꯫ ꯑꯁꯨꯝꯅ ꯑꯩꯈꯣꯏ ꯄꯨꯄꯨꯅ ꯃꯆꯤꯟꯗ ꯅꯨꯡꯉꯥꯏꯇ ꯁꯣꯟꯗꯨꯅ ꯆꯠꯂꯤꯉꯩ ꯏꯈꯪ ꯈꯪꯍꯧꯗꯅ ꯄꯨꯄꯨꯒꯤ ꯃꯥꯡꯗ ꯃꯨꯁꯨꯛ ꯃꯨꯕ ꯏꯁꯣꯔꯒꯤ ꯅꯣꯡꯃꯨꯛꯕ ꯃꯥꯟꯕ ꯑꯃ ꯇꯥꯔꯒ ꯂꯩꯔꯝꯕ ꯑꯩꯈꯣꯏ ꯄꯨꯄꯨꯅ ꯊꯦꯡꯅꯔꯝꯃꯤ꯫ ꯃꯗꯨ ꯍꯦꯛ ꯎꯔꯨꯕꯗ ꯄꯨꯄꯨꯁꯨ ꯆꯠꯂꯝꯕꯗꯒꯤ ꯆꯞ ꯂꯦꯞꯇꯨꯅ ꯅꯨꯡ ꯑꯗꯨꯕꯨ ꯀꯔꯤ ꯅꯨꯡ ꯑꯣꯏꯔꯤꯕꯖꯥꯠꯅꯣ ꯍꯥꯏꯗꯨꯅ ꯅꯨꯡ ꯑꯗꯨ ꯈꯨꯡꯀꯠꯂꯒ ꯌꯦꯡꯉꯝꯃꯤ꯫ ꯍꯦꯛ ꯌꯦꯡꯕꯗ ꯅꯨꯡ ꯑꯗꯨꯁꯨ ꯑꯇꯩ ꯑꯇꯣꯞꯄ ꯅꯨꯡꯒ ꯃꯥꯟꯅꯔꯝꯗꯦ꯫ ꯆꯦꯔꯛ ꯑꯗꯨꯗ ꯆꯤꯡꯈꯣꯡ ꯑꯗꯣꯝꯗꯒꯤꯁꯨ ꯀꯔꯤꯅꯣ ꯃꯈꯣꯟ ꯈꯪꯗꯕ, ꯂꯧꯁꯟꯐꯝ ꯈꯪꯗꯕ ꯈꯣꯟꯖꯦꯜ ꯑꯃꯗ ꯃꯦꯡ ꯃꯦꯡ ꯂꯥꯎꯅ ꯄꯨꯄꯨ ꯇꯝꯅ ꯑꯣꯜꯂꯒ ꯈꯣꯡꯉꯛꯈꯤ꯫ ꯃꯗꯨꯗ ꯄꯨꯄꯨꯁꯨ ꯃꯁꯥ ꯃꯥꯏꯕꯅꯤ꯫ ꯇꯧꯔꯤꯕ ꯃꯑꯣꯡ ꯃꯇꯧꯁꯤꯡ ꯑꯗꯨ ꯑꯐꯕꯗꯤ ꯃꯥꯟꯗꯦ ꯈꯟꯗꯨꯅ ꯅꯨꯡ ꯑꯗꯨ ꯃꯈꯨꯠꯇ ꯆꯦꯠꯅ ꯄꯥꯏꯁꯤꯜꯂꯒ ꯆꯤꯡꯈꯣꯡ ꯑꯗꯨ ꯂꯥꯟꯊꯣꯔꯛꯅꯕ ꯀꯟꯅ ꯆꯦꯜꯂꯛꯈꯤ꯫ ꯎꯆꯤꯟ ꯅꯥꯆꯤꯟꯅꯁꯨ ꯅꯣꯡ ꯃꯔꯛ ꯑꯗꯨꯗ ꯄꯨꯄꯨꯁꯨ ꯆꯤꯡꯈꯣꯡ ꯑꯗꯨ ꯂꯥꯟꯊꯣꯔꯛꯑꯝꯃꯤ꯫ ꯑꯗꯨꯒ ꯇꯨꯔꯦꯜ ꯑꯃ ꯂꯥꯜꯂꯒ ꯌꯨꯝ ꯇꯝꯅ ꯆꯦꯜꯂꯛꯈꯤ꯫ ꯌꯨꯝ ꯍꯦꯛ ꯌꯧꯕꯒꯁꯨ ꯑꯕꯣꯛꯅ ꯄꯨꯄꯨꯗ ꯑꯁꯨꯝꯅ ꯍꯥꯏꯔꯝꯃꯤ, "ꯀꯔꯤꯒꯤꯅꯣ ꯀꯟꯈ꯭ꯔꯕ ꯅꯣꯡ ꯃꯔꯛ ꯑꯁꯤꯗ ꯆꯦꯜꯂꯛꯏꯕꯗꯤ? ꯃꯐꯝ ꯑꯃꯗ ꯅꯣꯡꯁꯤ ꯈꯔ ꯅꯦꯝꯊꯔꯒ ꯉꯥꯏꯍꯥꯛ ꯂꯩꯔꯒ ꯏꯔꯦꯟꯖꯅ ꯇꯞꯅ ꯍꯜꯂꯛꯄ ꯌꯥꯗ꯭ꯔꯣ? ꯀꯔꯤꯒꯤꯅꯣ ꯍꯣꯕꯦ ꯍꯣꯕꯦ ꯆꯦꯜꯂꯛꯏꯕꯗꯤ?" ꯍꯪꯉꯝꯃꯤ꯫ ꯕꯣꯕꯣꯛꯀꯤ ꯋꯥꯐꯝ ꯑꯗꯨꯗ ꯄꯨꯄꯨꯅ ꯑꯃꯨꯛ ꯁꯨꯝꯅ ꯈꯨꯝꯃꯛꯈꯤ, "ꯈꯪꯗꯦ, ꯉꯁꯤꯒꯤ ꯅꯨꯃꯤꯠꯁꯤ ꯑꯩꯁꯨ ꯅꯣꯡ ꯇꯥꯔꯤ ꯍꯥꯏꯕꯒꯤ ꯚꯥꯞ ꯑꯣꯏꯍꯧꯗ꯭ꯔꯦ꯫ ꯑꯗꯨꯅ ꯌꯨꯝꯗ ꯆꯦꯜꯂꯛꯑꯕꯅꯤ" ꯍꯥꯏꯗꯨꯅ ꯄꯨꯄꯨꯁꯤ ꯃꯁꯥꯗ ꯅꯥꯇ꯭ꯔꯪ ꯑꯃ ꯏꯆꯠ ꯆꯠꯂꯝꯃꯤ꯫ ꯑꯕꯣꯛꯅꯁꯨ ꯄꯨꯄꯨꯅ ꯈꯨꯕꯥꯝꯅꯨꯡꯗ ꯄꯣꯠꯁꯛ ꯑꯃ ꯆꯦꯠꯅ ꯄꯥꯏꯗꯨꯅ ꯂꯩꯕꯗꯨ ꯎꯔꯝꯃꯤ꯫ ꯑꯗꯨꯒ ꯄꯣꯠꯁꯛ ꯑꯗꯨ ꯄꯨꯄꯨꯗ ꯀꯔꯤꯅꯣ ꯍꯪꯉꯝꯃꯤ꯫ ꯑꯕꯣꯛꯀꯤ ꯋꯥꯍꯪ ꯑꯗꯨꯗ ꯄꯨꯄꯨꯁꯨ ꯏꯊꯛ ꯊꯛꯀꯠ, "ꯏꯍꯦ, ꯑꯩꯗꯤ ꯀꯥꯎꯕꯨ ꯀꯥꯎꯏ꯫ ꯉꯥꯏꯈꯣꯅꯦ, ꯅꯨꯡ ꯑꯁꯤ ꯑꯩꯅ ꯉꯁꯥꯏ ꯆꯤꯡꯈꯣꯡꯂꯣꯝꯗ ꯂꯥꯟꯗꯨꯅ ꯂꯥꯛꯄꯗ ꯂꯝꯕꯦꯟ ꯃꯌꯥꯏꯗ ꯇꯥꯔꯒ ꯂꯩꯔꯝꯕꯅꯤ꯫ ꯃꯗꯨꯗ ꯑꯩꯅ ꯈꯨꯜꯂꯒ ꯌꯨꯝꯗ ꯄꯨꯔꯛꯄꯅꯤ꯫ ꯅꯪꯁꯨ ꯌꯦꯡꯉꯨꯇꯨ, ꯃꯁꯤꯒꯤ ꯅꯨꯡꯁꯤ ꯏꯁꯣꯔꯒꯨꯝꯕ ꯃꯥꯟꯗ꯭ꯔꯣ?" ꯍꯪꯉꯝꯃꯤ꯫ ꯑꯕꯣꯛꯅꯁꯨ ꯑꯃꯨꯛ ꯄꯨꯄꯨꯒꯤ ꯃꯈꯨꯠꯇꯒꯤ ꯅꯨꯡ ꯑꯗꯨ ꯂꯧꯗꯨꯅ ꯌꯦꯡꯉꯝꯃꯤ꯫ ꯃꯇꯝ ꯑꯗꯨꯗꯁꯨ ꯑꯩꯈꯣꯏ ꯑꯕꯣꯛꯅ ꯄꯨꯄꯨꯗ ꯑꯁꯨꯝꯅ ꯍꯥꯏꯔꯝꯃꯤ, "ꯅꯪꯅ ꯍꯥꯏꯒꯨꯝ ꯅꯨꯡꯁꯤ ꯏꯆꯝ ꯆꯝꯕꯗꯤ ꯃꯥꯟꯗꯦ, ꯅꯠꯇ꯭ꯔꯒ ꯑꯍꯜ ꯂꯃꯟ ꯈꯔꯗꯤ ꯌꯦꯡꯍꯟꯁꯤꯔ?" ꯍꯥꯏꯔꯝꯃꯤ꯫ ꯃꯗꯨꯗ ꯄꯨꯄꯨꯅ ꯑꯃꯨꯛ ꯁꯨꯝꯅ ꯈꯨꯝꯃꯛꯈꯤ, "ꯌꯦꯡꯍꯜꯂꯒꯨꯝꯁꯤ, ꯑꯩ ꯏꯁꯥ ꯃꯥꯏꯕꯅꯤ꯫ ꯑꯩꯅ ꯈꯪꯉꯤꯕ ꯑꯁꯤꯗꯒꯤ ꯃꯤ ꯑꯇꯩꯅ ꯍꯦꯟꯅ ꯈꯪꯒꯗꯕ ꯅꯠꯇꯦ꯫ ꯍꯌꯦꯡꯗꯒꯤ ꯅꯨꯡ ꯑꯁꯤ ꯂꯥꯠꯇꯨꯅ ꯌꯦꯡꯁꯤ." ꯑꯩꯅ ꯆꯤꯟꯗ ꯋꯥꯃꯟꯈ꯭ꯔꯦ ꯍꯥꯏꯗꯨꯅ ꯁꯣꯟꯗꯨꯅ ꯆꯠꯄꯁꯤꯗ ꯏꯁꯣꯔꯅ ꯇꯁꯦꯡ ꯁꯌꯦꯡ ꯑꯣꯏꯅ ꯏꯃꯥꯡꯗ ꯊꯣꯛꯄꯤꯔꯛꯇꯨꯅ ꯑꯩꯕꯨ ꯎꯍꯟꯕꯤꯔꯛꯄꯅꯤ꯫ "ꯀꯥꯟꯅꯗꯦ, ꯍꯌꯦꯡꯗꯒꯤ ꯑꯁꯦꯡꯕ ꯏꯁꯤꯡꯅ ꯆꯥꯝꯊꯣꯛꯑꯒ ꯊꯧꯅꯤꯖꯔꯒ ꯌꯦꯡꯁꯤ꯫ ꯀꯅꯥꯅ ꯈꯪꯕꯅꯣ ꯏꯁꯣꯔ ꯑꯁꯤꯕꯨ ꯑꯩꯈꯣꯏꯅ ꯏꯔꯥꯠ ꯊꯧꯅꯤꯖꯔꯨꯕꯗꯒꯤ ꯏꯃꯨꯡ ꯑꯁꯤ ꯅꯨꯡꯉꯥꯏꯈꯠꯂꯛꯄꯁꯨ?" ꯋꯥꯐꯝ ꯑꯁꯤ ꯄꯨꯄꯨꯅ ꯑꯕꯣꯛꯇ ꯍꯥꯏꯔꯝꯃꯤ꯫ ꯑꯕꯣꯛꯁꯨ ꯅꯨꯡ ꯑꯗꯨ ꯌꯨꯝ ꯑꯁꯤꯗ ꯏꯔꯥꯠ ꯊꯧꯅꯤꯖꯔꯒꯦ ꯈꯜꯂꯝꯃꯤ꯫ ꯅꯨꯡꯗꯨꯁꯨ ꯈꯨꯜꯂꯛꯄ ꯅꯨꯃꯤꯠꯇꯨꯒꯤ ꯑꯍꯤꯡ ꯑꯗꯨꯗꯁꯨ ꯄꯨꯄꯨꯅ ꯅꯨꯡꯗꯨꯕꯨ ꯊꯝꯃꯤꯕ ꯃꯄꯥ ꯑꯗꯣꯝꯗ ꯃꯤꯑꯣꯏ ꯑꯃ ꯁꯨꯝ ꯍꯪꯒꯠ ꯍꯟꯗꯥ ꯆꯠꯂꯒ ꯂꯩꯕ ꯃꯃꯤ ꯑꯃ ꯕꯕꯥꯍꯣꯏ ꯅꯦꯅꯦꯍꯣꯏꯅ ꯎꯔꯝꯃꯤ꯫ ꯃꯇꯧ ꯑꯗꯨꯗ ꯕꯕꯥꯅꯁꯨ ꯑꯕꯣꯛꯀ ꯄꯨꯄꯨꯒꯗ ꯑꯁꯨꯝꯅ ꯍꯥꯏꯔꯝꯃꯤ, "ꯉꯁꯤ ꯑꯩꯈꯣꯏꯒꯤ ꯌꯨꯝꯗ ꯀꯅꯥ ꯂꯥꯛꯈꯤ? ꯃꯤ ꯑꯃ ꯌꯨꯝꯁꯤꯒꯤ ꯀꯥꯁꯤꯡꯗ ꯆꯠꯂꯒ ꯂꯩꯕ ꯅꯠꯇ꯭ꯔꯒ ꯂꯨꯝꯃꯒ ꯂꯩꯕꯒꯤ ꯃꯑꯣꯡꯗ ꯁꯥꯅꯤꯜ ꯑꯃ ꯏꯁꯥꯗ ꯐꯥꯎꯏ꯫ ꯀꯔꯤꯒꯤꯅꯣ ꯃꯁꯤꯕꯨ?" ꯍꯥꯏꯔꯝꯃꯤ꯫ ꯕꯕꯥꯒꯤ ꯋꯥꯐꯝ ꯑꯗꯨꯗ ꯑꯩꯈꯣꯏ ꯅꯦꯅꯦ ꯑꯅꯤꯗꯨꯅꯁꯨ ꯕꯕꯥꯗ ꯐꯥꯎꯔꯤꯕ ꯑꯗꯨꯒ ꯆꯞ ꯃꯥꯟꯅꯅ ꯐꯥꯎꯏ꯫ "ꯌꯨꯝ ꯑꯁꯤꯗ ꯍꯨꯔꯥꯟꯕ ꯆꯪꯉꯕꯖꯥꯔ?" ꯍꯥꯏꯔꯝꯃꯤ꯫ ꯑꯕꯣꯛꯀ ꯄꯨꯄꯨꯒꯁꯨ ꯃꯆꯥꯁꯤꯡꯒꯤ ꯋꯥꯐꯝ ꯑꯗꯨꯗ ꯃꯨꯟꯅ ꯃꯨꯟꯅ ꯌꯦꯡꯅꯔꯝꯃꯤ꯫ ꯀꯣꯟꯅꯗꯤ ꯄꯨꯄꯨꯅ ꯃꯆꯥꯁꯤꯡꯗ ꯑꯁꯨꯝꯅ ꯍꯥꯏꯔꯝꯃꯤ, "ꯍꯦꯔꯥ, ꯀꯔꯤꯁꯨ ꯑꯣꯏꯔꯝꯃꯣꯏ꯫ ꯅꯣꯡ ꯈꯥꯛꯄꯁꯤꯗ ꯅꯈꯣꯏꯒꯤ ꯋꯥꯈꯜꯅ ꯎꯕ ꯑꯣꯏꯔꯤꯅꯤ꯫ ꯆꯥꯛꯁꯨ ꯇꯣꯛꯑꯕꯅꯤꯅ ꯐꯃꯨꯡꯗ ꯆꯪꯅꯔꯣ, ꯇꯨꯝꯃꯔꯣ" ꯍꯥꯏꯔꯝꯃꯤ꯫ ꯉꯥꯏꯍꯥꯛꯀꯤ ꯃꯇꯨꯡꯗꯗꯤ ꯕꯕꯥ ꯅꯦꯅꯦ ꯍꯣꯏ ꯇꯨꯝꯈ꯭ꯔꯕ ꯃꯇꯨꯡ ꯑꯕꯣꯛꯀ ꯄꯨꯄꯨꯒꯅꯁꯨ ꯃꯈꯣꯏꯅ ꯅꯨꯡ ꯑꯗꯨ ꯊꯅꯝꯃꯤꯕ ꯃꯄꯥ ꯑꯗꯣꯝꯗꯒꯤ ꯃꯤꯑꯣꯏ ꯑꯃ ꯂꯩꯕꯗꯧꯅ ꯁꯥꯅꯤꯜ ꯑꯃ ꯐꯥꯎꯔꯛꯈꯤ꯫
Matam aduda aboknasu pupuda sumna hairami. Karino isasingna hairisibu chumduriba jara. Nung asibu mapanda thamawbuna phaduribo hangami. Pupuna amuk ngaikho. Aina puriba nung asibu. Migi laitin sanaramagi. Usin nung oiraba jara. Paresing asidagiti mapanda thamurasi. Hayang nungalaga imuna yengagi hairami. Asumna hingaduda pupuna nung adu mapanda thamaga. Imungda sangakhi. Numitusu nung yamna kana surami. Pupuga abokasu nung adu mapanda thanamaga. Pamungda tumba sangnarami. Adubo angakpani. Ahinga thengba mayamna tumna himna kharabakan. Mapandagi miyoy amana. Kokok yum maduda thong thilakhi. Makhol adu tabada aboka pupugasu. Pupuk launa hawganarami. Baba nene hoidi makhol adu taba nate. Makhoidi nungaina tumduna leiribani. Asumna mapandagi ahinga aduda miyoy amana. Thong adu sum kokok thilakhi. Konadi pupuna abokta sum hairami. Nang taribra. Yengu mibo oire laibo oire. Nang karimata kigano. Nang ay gitong dalepo. Thong ase hangtoktuna mukta yengminarusi. Ay yauri karimata pakat kano hairami. Abong nga mo sum na kumaki. Yare to ay hingasida apaba kariso oiramoy. Hayang nong hengaan maga nang nakuli iba nung asi. Hanagi mapamadu da tamugera. Natraga mi tadaba mapamamada. Among huntuwagira karino mataw hairami. Adubo aboki wapamadu da. Pupuna di kaya yaning amde. Ahing aduda mapanda toga mukta yengusi haiduna. Pupuna haiman badagi. Abong na makuta pudola mapairaga. Pupuna mang tharaga thong adu tapna hangto ami. Aduga mapanda kanano thong thili ibasi yengami. Tanja aduda nung adu pupuna ngasay thanamba. Mapam adudagi masileng do na leiramki. Aboka pupuga na mapanda leiringay. Yung manungda mukmi masangkibatang na taurakhi. O na di pupuna suwa kalama taurami. O ngasi ay nakuliba nung ngasi. Isam chamba nung wairamdre. Masi hiramamada sijanaragadi. Soyda na kanagani kanduna. Pupuna abokta karisulete. Mapanda di tengi manungda sangasi. Tumnaba taurasi hairami. Abokso numito kina. Imungda sangdo na tumtarami. Nung hengaan bagadi abong na tumba hawalaktringay. Pupuna nung adu siyang na samtuaga. Mapanda dukken dan thaduna. Iratang ni jarga leiramki. Matawado ubada abong nasu. Pupuda sum na hairami. Karino nung adu yung masida dum tamasi hairiro. Ay giwan di madu isur mante ko. Karigong mapataba nung ama oirang gwada pamali haidana. Pupuda hairami. Maduda pupuna mo sum na kumaki. Wait siya matang karati yengasi. Nang suhayang kay din nung asida. Duk matsaya mata oiro su yungaga. Yung masigi oiba kari-kari no karatang ni jarga yengo. Ay nanung asi kulut tamamisi. Maramamagi iso na pinaba oirang gani hairami. Asum na numit na dudagi hauna. Nung adu yung masida iratang ni jaba haurami. Matang karati nung adu iso dong nalalo badagi. Pupudi maning tungami. Daoksu yam na yarakhi. Adubo amarumda aboki mamangdadi. Nung adu na aboki mahusin na. Yung masida layradaba ni haiduna. Ahing kuding aboki mamangda. Aki-ikiba mataw kaya sumtata na uba haurakhi. Matang kara layragati abokso. Nung adugi maram na. Yamna ka na nado na shiki. Abong na babahoy tadok na sakrapa matong. Nung adu di pupuna adum iratang ni zato na layki. Amarom da sumatam maduda. Babahoy sumapong pana sa awan na tri. Mataw kaya sida pupuna. Baba nene hoy siya na ba. Yung masida nupi atombi amamuk pusalaki. Aduga babahoy nene hoy si. Abo atombi sinamukyopi takbi bahaurami. Sarga sida ko'y pupuso mo. Mayambo tadok to na aroy bayahiptan ki. Matamatong imatungin na nene babahoy su. Mapung maray pa na saong narakhi. Maduna nene ani duso luhong ki. Makoy luhong kraba matong baba amuk luhong ami. Yung masida ima silaki. Adubo ima na yung masida heklak patagi. Abok sana ima si yung masida kaya intinungay na tawbirakide. Mamong nupi ni haibagi wakalon si selamde. Imabo tina tawbirami. Tawbado baygi ima si di. Yam na samjaba pangjaba miyo yamani. Abok sana tawribado imati kaya hak na kanjalude. Noong mata su babada abok sagi maramda. Apataba wari mata sabiramde. Lakay sida so ako imagi mong mataw. Samjaba mataw aduda. Mayam na su imabulo na tawbirami. Panamasi oido na su abok sana. Imabo yung masida gisat kinaba. Lakay aduda layba pupuga hanap pulamba. Maiba matanarami. Aduga imabo sat kinaba silami. Tawbado po maiba do na di. Abok zagi wapam aduda yaramde. Maramdi imagi samjaba mong mataw kiyasi. Maiba do na suloy na kangami. Laikidaba ko'y pupugi mayeng do na. Taba adu taw haiba yarakide. Mataw kiyasida abok sa suyam na saurami. Nung adu so ko'y babana. Pupuga pulamba maiba do da yung hanba matamda.
ꯃꯥꯏꯕꯗꯨꯅ ꯁꯨꯝꯅ ꯍꯥꯏꯔꯛꯈꯤ, "ꯅꯈꯣꯏꯗꯤ ꯅꯨꯡ ꯑꯁꯤ ꯌꯨꯝ ꯑꯁꯤꯗ ꯀꯩꯗꯧꯕꯒꯤ ꯊꯝꯃꯤꯅꯣ? ꯃꯁꯤ ꯑꯐꯕ ꯅꯨꯡ ꯅꯠꯇꯦ꯫ ꯑꯩꯅ ꯃꯇꯝ ꯑꯃꯗ ꯅꯈꯣꯏ ꯕꯥꯖꯤꯗ ꯅꯨꯡ ꯑꯗꯨ ꯑꯃꯨꯛꯇ ꯌꯦꯡꯒꯦ ꯍꯥꯏꯔꯨꯕꯁꯨ ꯌꯥꯔꯛꯈꯤꯗꯦ꯫ ꯑꯗꯨꯕꯨ ꯉꯁꯤꯗꯤ ꯅꯨꯡ ꯑꯁꯤ ꯃꯁꯛ ꯈꯪꯂꯦ, ꯑꯐꯕ ꯅꯨꯡ ꯅꯠꯇꯦ꯫ ꯃꯁꯤ ꯑꯩ ꯄꯨꯔꯒꯦ" ꯍꯥꯏꯗꯨꯅ ꯃꯥꯏꯕꯗꯨꯅ ꯅꯨꯡ ꯑꯗꯨ ꯄꯨꯔꯒ ꯍꯦꯛ ꯆꯠꯈꯤꯕꯒ ꯑꯩꯈꯣꯏ ꯑꯕꯣꯛꯆꯥꯁꯨ ꯌꯨꯝ ꯑꯁꯤ ꯊꯥꯗꯣꯛꯇꯨꯅ ꯃꯄꯥꯝꯗ ꯆꯠꯈꯤ꯫ ꯃꯁꯤꯒꯤ ꯃꯇꯨꯡ ꯅꯨꯡ ꯑꯗꯨ ꯃꯥꯏꯕꯗꯨꯅ ꯍꯦꯛ ꯄꯨꯈꯤꯕꯗꯒꯤ ꯑꯩꯈꯣꯏꯒꯤ ꯏꯃꯨꯡ ꯑꯁꯤ ꯑꯃꯝꯕꯅ ꯀꯨꯞꯄꯝꯕꯗꯒꯤ ꯃꯉꯥꯜ ꯑꯃ ꯂꯥꯛꯄꯗꯧꯅ ꯌꯨꯝ ꯑꯁꯤ ꯅꯨꯡꯉꯥꯏꯕ ꯍꯧꯔꯛꯈꯤ꯫ ꯏꯆꯦ ꯑꯅꯤ ꯑꯃꯒ ꯑꯩꯒ ꯕꯕꯥ ꯏꯃꯥꯒꯤ ꯃꯆꯥ ꯑꯣꯏꯅ ꯐꯪꯖꯈꯤ꯫ ꯑꯃꯔꯣꯝꯗ ꯏꯃꯥꯒꯤ ꯃꯄꯥꯝꯁꯨ ꯄꯩꯁꯥ ꯌꯥꯝꯅ ꯄꯥꯏ, ꯃꯗꯨꯅ ꯃꯈꯣꯏꯅꯁꯨ ꯌꯨꯝ ꯑꯁꯤꯗ ꯃꯇꯦꯡ ꯀꯌꯥ ꯑꯃ ꯇꯧꯕꯤꯔꯛꯇꯨꯅ ꯍꯥꯟꯅ ꯕꯕꯥ ꯍꯣꯏꯅ ꯂꯩꯔꯝꯕ ꯌꯨꯝꯖꯥꯎ ꯑꯁꯤ ꯅꯧꯅ ꯆꯦꯛꯀꯤ ꯌꯨꯝ ꯑꯣꯏꯅ ꯁꯥꯗꯣꯔꯛꯈꯤ꯫ ꯏꯃꯥꯒꯤ ꯃꯄꯥꯝ ꯄꯨꯄꯨ ꯑꯕꯣꯛ ꯍꯣꯏꯅꯁꯨ ꯑꯩꯈꯣꯏꯗ ꯂꯧꯁꯤꯡ ꯀꯌꯥ ꯑꯃ ꯄꯤꯕꯤꯔꯛꯈꯤ꯫ ꯑꯁꯨꯝꯅ ꯏꯃꯨꯡ ꯑꯁꯤ ꯅꯨꯡꯉꯥꯏꯈꯠꯂꯛꯄ ꯃꯇꯧ ꯑꯁꯤꯗ ꯑꯩꯈꯣꯏꯅ ꯈꯔ ꯃꯄꯨꯡ ꯐꯥꯔꯛꯄ ꯃꯇꯝ ꯑꯁꯤꯗꯁꯨ ꯅꯧꯅ ꯌꯦꯛꯅꯕ ꯌꯦꯡꯊꯤꯕ ꯏꯃꯨꯡ ꯑꯃꯁꯨ ꯊꯣꯔꯛꯈꯤ꯫ ꯍꯧꯖꯤꯛꯀꯤ ꯏꯃꯨꯡ ꯑꯁꯤ ꯑꯩꯈꯣꯏꯒꯤ ꯌꯨꯝꯊꯪꯅꯅ ꯂꯩꯕ ꯏꯃꯥꯕꯣꯛ ꯊꯣꯛꯄꯅꯤ꯫ ꯃꯗꯨꯅ ꯏꯃꯨꯡ ꯑꯁꯤꯅ ꯅꯨꯡꯉꯥꯏꯈꯠꯂꯛꯄ ꯎꯔꯛꯄꯗꯒꯤ ꯃꯈꯣꯏꯅ ꯑꯃꯨꯛ ꯑꯩꯈꯣꯏꯒꯤ ꯏꯃꯨꯡ ꯑꯁꯤꯗ ꯃꯍꯩ ꯄꯣꯠꯁꯦꯝ ꯇꯧꯕ ꯍꯧꯔꯛꯈꯤ꯫ ꯅꯣꯡꯃꯁꯨ ꯑꯩꯈꯣꯏ ꯏꯆꯦꯁꯤ ꯏꯈꯪ ꯈꯪꯍꯧꯗꯅ ꯋꯥꯟꯊꯔꯛꯈꯤ꯫ ꯃꯇꯧ ꯑꯗꯨꯗ ꯑꯩꯈꯣꯏꯁꯨ ꯈꯪꯗꯕꯗꯒꯤ ꯍꯣꯁꯄꯤꯇꯥꯜꯗ ꯄꯨꯈꯠꯂꯝꯃꯤ꯫ ꯗꯣꯛꯇꯔꯅꯁꯨ ꯃꯁꯥꯗ ꯂꯥꯏꯑꯣꯡ ꯑꯃꯠꯇ ꯂꯩꯕ ꯎꯗꯦ, ꯌꯨꯝꯗ ꯄꯨꯊꯕꯤꯔꯣ ꯍꯥꯏꯗꯨꯅ ꯍꯤꯗꯥꯛ ꯈꯔ ꯊꯥꯔꯛꯈꯤ꯫ ꯌꯨꯝ ꯍꯦꯛ ꯌꯧꯕꯒ ꯕꯕꯥꯅ ꯃꯥꯏꯕ ꯑꯃ ꯇꯥꯟꯅꯔꯒ ꯌꯦꯡꯍꯟꯕꯗ, "ꯏꯆꯦꯁꯤ ꯃꯁꯥꯗ ꯃꯤꯒꯤ ꯄꯣꯠꯁꯦꯝ ꯌꯥꯎꯔꯦ, ꯅꯈꯣꯏꯕꯨ ꯃꯁꯛ ꯈꯪꯕ ꯃꯤꯅ ꯇꯧꯁꯟꯕꯤꯔꯛꯄꯅꯤ" ꯍꯥꯏꯗꯨꯅ ꯂꯥꯏꯇꯤꯟ ꯈꯣꯏꯔꯝꯊꯣꯛꯈꯤ꯫ ꯑꯗꯨꯕꯨ ꯐꯅ ꯂꯥꯏꯇꯤꯟ ꯈꯣꯏꯔꯝꯃꯁꯨ ꯑꯃꯨꯛ ꯍꯦꯛꯇ ꯍꯧꯔꯛꯈꯤ꯫ ꯅꯣꯡꯃꯁꯨ ꯏꯃꯨꯡꯒꯤ ꯃꯤ ꯑꯃꯠꯇ ꯂꯩꯇ꯭ꯔꯤꯉꯩ ꯏꯆꯦꯒ ꯑꯩꯒꯗ ꯌꯨꯝ ꯑꯁꯤꯗ ꯂꯩꯍꯧꯈꯤ꯫ ꯃꯇꯝ ꯑꯗꯨꯗ ꯑꯩꯈꯣꯏ ꯏꯆꯦꯁꯤ ꯃꯥꯒꯤ ꯀꯥꯗꯒꯤ ꯂꯥꯎ ꯂꯥꯎꯗꯨꯅ ꯀꯞꯄꯛꯈꯤ꯫ ꯃꯈꯣꯜ ꯑꯗꯨ ꯇꯥꯕꯗ ꯌꯨꯝꯊꯪꯅꯔꯤꯕ ꯏꯃꯥꯕꯣꯛꯅ ꯑꯉꯥꯡ ꯑꯃꯗ ꯇꯥꯏꯔꯦꯟ ꯃꯁꯥ ꯑꯃ ꯄꯤꯔꯛꯈꯤ꯫ ꯃꯥ ꯃꯁꯥ ꯂꯥꯛꯄꯁꯨ ꯅꯠꯇꯦ, ꯑꯗꯨꯒ ꯇꯥꯏꯔꯦꯟ ꯑꯗꯨꯅ ꯏꯆꯦꯗ ꯀꯜꯂꯨ ꯍꯥꯏꯗꯨꯅ ꯑꯉꯥꯡ ꯑꯗꯨꯗ ꯁꯤꯟꯅꯔꯛꯈꯤ꯫ ꯆꯔꯛ ꯑꯗꯨꯗ ꯕꯕꯥꯁꯨ ꯂꯥꯛꯇꯨꯅ ꯌꯥꯝꯅ ꯁꯥꯎꯅ ꯇꯥꯏꯔꯦꯟ ꯑꯗꯨ ꯂꯪꯊꯣꯛꯈꯤ꯫ ꯑꯗꯨꯒ ꯕꯕꯥꯅ ꯑꯣꯏꯅ ꯏꯆꯦꯕꯨ ꯂꯥꯏ ꯈꯣꯏꯔꯝꯕꯤꯔꯝꯃꯤ꯫ ꯇꯁꯦꯡꯕꯗꯤ ꯑꯩꯈꯣꯏ ꯕꯕꯥꯁꯨ ꯄꯨꯄꯨꯗꯒꯤ ꯇꯝꯍꯧꯕ ꯂꯥꯏꯇꯤꯟꯒꯤ ꯑꯣꯏꯕ ꯃꯔꯝ ꯈꯔ ꯈꯪꯉꯝꯃꯤ꯫ ꯑꯁꯨꯝꯅ ꯏꯃꯨꯡ ꯑꯁꯤꯁꯨ ꯏꯆꯦꯒꯤ ꯂꯥꯏꯑꯣꯡ ꯈꯪꯗꯕ ꯂꯥꯏꯅꯥ ꯑꯁꯤ ꯂꯥꯌꯦꯡꯅꯕ ꯍꯣꯠꯅꯔꯛꯄꯗ ꯄꯩꯁꯥ ꯀꯌꯥ ꯑꯃ ꯆꯪꯉꯛꯈꯤ꯫ ꯏꯃꯥ ꯕꯕꯥꯁꯨ ꯃꯇꯧ ꯀꯌꯥꯁꯤꯗ ꯃꯊꯋꯥꯏ ꯌꯥꯝꯅ ꯅꯨꯡꯉꯥꯏꯖꯔꯝꯗꯦ꯫ ꯅꯣꯡꯃ ꯅꯣꯡꯃꯒꯤ ꯌꯨꯝ ꯑꯁꯤꯁꯨ ꯇꯝꯅꯕ ꯁꯨꯝ ꯍꯦꯟꯒꯠꯂꯛꯈꯤ꯫ ꯆꯥꯛꯈꯨꯝꯗ ꯏꯆꯦꯒꯤ ꯆꯥꯛ ꯍꯥꯞꯅꯕ ꯄꯨꯈꯝ ꯐꯥꯎ ꯒꯣꯡꯒꯥꯡ ꯃꯁꯥ ꯃꯇꯣꯝꯇ ꯌꯩꯔꯛꯈꯤ꯫ ꯏꯃꯥꯅꯁꯨ ꯆꯥꯛ ꯊꯣꯡꯂꯤꯉꯩ ꯃꯅꯤꯡ ꯊꯣꯡꯗꯒꯤ ꯃꯤ ꯑꯃꯅ ꯌꯦꯡꯉꯝꯃꯤ ꯍꯥꯏꯗꯨꯅ ꯌꯥꯝꯅ ꯄꯥꯈꯠꯅ ꯃꯔꯛꯇ ꯂꯥꯎꯕ ꯈꯣꯡꯕ ꯍꯦꯛꯇ ꯇꯧꯔꯛꯈꯤ꯫ ꯃꯇꯧ ꯀꯌꯥꯁꯤꯗ ꯀꯣꯟꯅꯗꯤ ꯄꯨꯄꯨꯒꯤ ꯃꯃꯥꯟꯅꯕ ꯑꯍꯟ ꯑꯣꯏꯔꯕ ꯃꯥꯏꯕ ꯑꯃꯅ ꯏꯆꯦꯕꯨ ꯑꯔꯣꯏꯕꯗ ꯅꯤꯡꯊꯤꯖꯅ ꯃꯤꯅ ꯇꯧꯔꯛꯄ ꯄꯣꯠꯁꯦꯝꯁꯤꯡ ꯑꯗꯨ ꯏꯆꯦꯒꯤ ꯃꯁꯥꯗꯒꯤ ꯂꯧꯊꯣꯛꯄꯤꯔꯝꯃꯤ꯫ ꯃꯁꯤꯒꯤ ꯃꯇꯨꯡ ꯀꯌꯥ ꯇꯣꯏꯅꯗꯤ ꯏꯆꯦꯗ ꯍꯥꯟꯅ ꯇꯧꯔꯝꯕ ꯃꯇꯧꯁꯤꯡ ꯑꯗꯨ ꯈꯔ ꯃꯈꯩꯗꯤ ꯐꯈꯤ꯫ ꯍꯧꯖꯤꯛꯇꯤ ꯏꯆꯦ ꯑꯗꯨꯁꯨ ꯂꯨꯍꯣꯡꯒꯗꯣꯔꯦ꯫ ꯉꯔꯥꯡ ꯅꯍꯥꯟꯗꯁꯨ ꯏꯆꯦꯅ ꯂꯨꯍꯣꯡꯉꯝꯗꯥꯏ ꯆꯔꯛ ꯑꯁꯤꯗ ꯏꯃꯥꯕꯣꯛꯇꯨ ꯃꯅꯤꯡꯒꯤ ꯋꯥꯔꯛ ꯋꯥꯄꯟ ꯃꯈꯣꯡ ꯑꯃꯗꯒꯤ ꯑꯩꯈꯣꯏꯔꯣꯝꯗ ꯑꯣꯜꯂꯒ ꯂꯥꯏ ꯈꯣꯏꯔꯝꯈꯤꯕ ꯃꯃꯤ ꯑꯃꯁꯨ ꯏꯃꯥꯅ ꯎꯍꯧꯈꯤ꯫ ꯃꯈꯥ ꯇꯥꯔꯛꯄ ꯀꯔꯤ ꯇꯧꯔꯛꯀꯗꯕꯅꯣ ꯍꯥꯏꯕꯁꯤ ꯈꯪꯗ꯭ꯔꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫